ꯁꯣꯏꯕꯨꯝ ꯈꯔ, ꯉꯥꯀ꯭ꯔꯥ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯇꯔꯦꯠꯀꯤ ꯈꯣꯡꯊꯥꯡꯗ ꯁꯔꯞ ꯑꯃ, ꯏꯁꯤꯡ ꯈꯔ, ꯕꯇꯔ ꯑꯃ, ꯈꯥꯃꯦꯟ ꯑꯁꯤꯟꯕꯤ ꯑꯃ꯫ ꯁꯦꯝ ꯁꯥꯖꯕ ꯄꯨꯝꯅꯃꯛ ꯂꯣꯏꯖꯔꯦ꯫ ꯉꯥꯀ꯭ꯔꯥ ꯇꯔꯦꯠꯇꯨ ꯁꯤꯒꯤ ꯆꯥꯡꯁꯤ ꯈꯛꯇꯪ ꯊꯣꯛꯑꯦ꯫ ꯑꯂꯨ ꯈꯔ, ꯈꯥꯃꯦꯟ ꯑꯁꯤꯟꯕꯤ ꯈꯔ, ꯇꯤꯜꯍꯧ ꯈꯔ, ꯍꯔꯤꯕꯣꯞ ꯃꯀꯛ ꯑꯃ, ꯁꯤꯡ ꯑꯃꯗꯤ ꯆꯅꯝ, ꯁꯣꯏꯕꯨꯝꯒ ꯂꯣꯏꯅꯅ꯫ ꯎꯌꯥꯟ ꯂꯥꯛꯑꯦ! ꯃꯩ ꯆꯨꯈꯠꯆꯔꯦ꯫ ꯊꯥꯎ ꯂꯥꯛꯑꯦ! ꯃꯈꯨꯝ ꯍꯥꯡꯇꯣꯛꯄ꯫ ꯈꯖꯤꯛꯇꯪ꯫ ꯌꯥꯅꯦꯅ ꯈꯜꯂꯤ꯫ ꯈꯤꯇꯪꯒ꯫ ꯈꯤꯇꯪꯒ꯫ ꯌꯥꯔꯦꯅ ꯈꯜꯂꯤ꯫ ꯊꯥꯎ ꯁꯥꯖꯤꯜꯂꯛꯏ꯫ ꯇꯤꯜꯍꯧꯅ ꯃꯀꯣꯛ ꯆꯤꯡꯉꯒ ꯃꯔꯣꯏ ꯃꯄꯥꯡ ꯂꯥꯛꯆꯔꯒꯦ꯫ ꯇꯤꯜꯍꯧ ꯍꯦꯛꯇ ꯄꯥꯏꯈꯠꯆꯔꯦ꯫ ꯊꯥꯊꯖꯕ꯫ ꯈꯥꯃꯦꯟ ꯑꯁꯤꯟꯕꯤꯁꯨ ꯊꯥꯊꯖꯕ꯫ ꯆꯅꯝꯁꯨ ꯊꯥꯊꯖꯕ꯫ ꯁꯤꯡ ꯈꯔꯁꯨ ꯊꯥꯊꯖꯕ꯫ ꯇꯤꯡꯀꯥꯏꯗꯒꯤ ꯃꯍꯧꯁꯥ ꯈꯨꯜꯂꯛꯈꯤꯕ ꯁꯔꯞ ꯂꯥꯛꯑꯦ꯫ ꯍꯧꯅꯕꯤ ꯃꯇꯨꯡ ꯏꯟꯅ ꯆꯥꯟꯅꯒꯗꯕ ꯃꯔꯨ ꯃꯔꯥꯡꯒꯤ ꯆꯥꯡ ꯈꯔ ꯍꯩꯖꯤꯟꯖꯔꯦ꯫ ꯌꯥꯝꯗꯕ ꯃꯥꯜꯂꯨꯕꯅ ꯈꯖꯤꯛꯇꯪꯒ ꯍꯩꯖꯤꯟꯖꯔꯦ꯫ ꯕ꯭ꯔꯍꯃꯄꯨꯔ ꯅꯍꯥꯕꯝ ꯂꯩꯀꯥꯏ, ꯕꯥꯃꯣꯟ ꯂꯩꯀꯥꯏ, ꯏꯝꯐꯥꯜ ꯏꯁ, ꯃꯅꯤꯄꯨꯔꯒꯤ ꯁ꯭ꯃꯥꯏꯜꯒꯤ ꯁꯦꯔꯥ ꯔꯥꯈꯣꯡꯒꯤ ꯆꯤꯂꯤ ꯐ꯭ꯂꯦꯛꯁ ꯈꯔ ꯊꯥꯊꯖꯔꯦ꯫ ꯌꯥꯅꯤ ꯈꯜꯂꯤ꯫ ꯍꯧꯅꯕꯤ ꯃꯇꯨꯡ ꯏꯟꯅ ꯆꯥꯟꯅꯒꯗꯕ ꯀꯂꯔꯒꯤ ꯆꯥꯡ ꯍꯥꯞꯆꯤꯟꯖꯔꯦ꯫ ꯈꯤꯇꯪꯒ ꯍꯥꯞꯆꯤꯟꯖꯔꯦ꯫ ꯈꯤꯇꯪꯒ ꯍꯥꯞꯆꯤꯟꯖꯔꯦ꯫ ꯁꯔꯞ ꯂꯥꯛꯑꯦ! ꯑꯣꯠꯄ꯫ ꯈꯥꯃꯦꯟ ꯑꯁꯤꯟꯕꯤꯁꯨ ꯊꯥꯛꯏ, ꯁꯣꯏꯕꯨꯝꯁꯨ ꯊꯥꯛꯏ ꯍꯥꯏꯕꯤꯔꯛꯀꯅꯤ ꯁꯨꯡꯁꯣꯏ ꯁꯣꯏꯗꯅ꯫ ꯈꯥꯃꯦꯟ ꯑꯁꯤꯟꯕꯤ ꯏꯟꯖꯥꯡ ꯊꯣꯡꯕꯗ ꯆꯪꯗ꯭ꯔꯕ ꯌꯥꯗ꯭ꯔꯕ ꯑꯗꯨꯒꯨꯝꯕ ꯚꯤꯇꯥꯃꯤꯟ ꯁꯤ ꯑꯃꯗꯤ ꯑꯇꯩ ꯑꯇꯩ ꯄꯤꯕ ꯌꯥꯕ ꯄꯤꯔꯤꯕ ꯑꯗꯨꯒꯨꯝꯕ ꯆꯪꯗ꯭ꯔꯕ ꯌꯥꯗ꯭ꯔꯕ ꯃꯆꯜ ꯑꯃꯅꯤ ꯍꯥꯏꯖꯒꯦ꯫ ꯍꯥꯟꯅꯗꯤ ꯀꯨꯂꯥꯟꯇ꯭ꯔꯣꯁꯦ ꯌꯥꯝ ꯄꯤꯛꯑꯝꯕꯅꯦ, ꯑꯗꯨꯕꯨ ꯍꯧꯖꯤꯛꯀꯥꯟꯗꯤ ꯂꯦꯞ ꯂꯦꯞꯃꯨꯛ ꯋꯥꯡꯈꯠꯂꯛꯑꯕ ꯀꯨꯂꯥꯟꯇ꯭ꯔꯣ ꯈꯔ ꯄꯥꯏꯈꯠꯆꯔꯒ, ꯊꯥꯛ ꯂꯥꯎꯅ ꯄꯥꯏꯈꯠꯆꯔꯒ ꯁꯤꯗ ꯂꯪꯁꯤꯜꯂꯦ꯫ ꯁꯔꯞꯀ ꯎꯌꯥꯟꯒ ꯂꯥꯟ ꯁꯣꯛꯅꯕꯒꯤ ꯃꯈꯣꯜꯗꯤ ꯈꯔ ꯊꯣꯛꯑꯦ꯫ ꯁꯔꯞꯁꯤꯅ ꯆꯥꯎꯃꯟꯈꯤꯕ, ꯎꯌꯥꯟꯁꯤꯅ ꯄꯤꯛꯃꯟꯈꯤꯕꯅ ꯑꯣꯏꯕ ꯇꯥꯏ꯫ ꯃꯨꯟꯕꯒꯤ ꯃꯑꯣꯡꯗꯤ ꯑꯣꯏꯁꯜꯂꯛꯑꯦꯁꯦ꯫ ꯁꯣꯏꯕꯨꯝ ꯑꯃꯗꯤ ꯉꯥꯀ꯭ꯔꯥ ꯑꯁꯤ ꯈꯤꯇꯪ ꯀꯨꯏꯅ ꯉꯧꯖꯒꯗꯕꯅ ꯃꯔꯝ ꯑꯣꯏꯔꯒ, ꯉꯁꯥꯏꯗꯒꯤ ꯁꯦꯝ ꯁꯥꯖꯕ ꯉꯥꯀ꯭ꯔꯥꯒꯤ ꯑꯁꯦꯝꯕꯁꯤꯡ ꯎꯌꯥꯟ ꯑꯁꯤꯗ ꯑꯣꯔꯣ ꯍꯦꯛꯇ ꯍꯩꯖꯤꯟꯖꯕ, ꯍꯩꯖꯤꯟꯖꯕ, ꯅꯤꯛꯊꯖꯕ, ꯇꯥꯁꯟꯈ꯭ꯔꯦ꯫ ꯑꯣꯠꯂꯦ꯫ ꯁꯔꯞꯅ ꯑꯣꯠꯄ꯫ ꯍꯥꯎꯒꯗꯕꯗꯤ ꯃꯥꯜꯂꯦꯁꯦ꯫ ꯍꯥꯎꯔꯦ ꯍꯥꯏꯅ ꯂꯧꯖꯕ ꯌꯥꯔꯕꯅꯤ꯫ ꯀꯅꯥꯒꯨꯝꯕ ꯈꯔꯅ ꯉꯥꯀ꯭ꯔꯥ ꯏ ꯌꯥꯝ ꯍꯥꯞꯄꯤ ꯍꯥꯏꯗꯨꯅ ꯆꯥꯅꯩ꯫ ꯀꯅꯥꯒꯨꯝꯕ ꯈꯔꯅ ꯉꯥꯀ꯭ꯔꯥꯕꯨ ꯁꯨꯛꯄꯥꯝ ꯄꯥꯝꯅꯗꯦ꯫ ꯑꯁꯨꯝ ꯇꯧꯗꯅ ꯏꯟꯁꯥꯡ ꯊꯣꯡꯕꯒꯤ ꯚꯤꯗꯤꯑꯣ, ꯍꯋꯥꯏ ꯊꯣꯡꯕꯒꯤ ꯚꯤꯗꯤꯑꯣ, ꯉꯥ ꯊꯣꯡꯕꯒꯤ ꯚꯤꯗꯤꯑꯣ, ꯌꯦꯟ ꯊꯣꯡꯕꯒꯤ ꯚꯤꯗꯤꯑꯣꯗ ꯀꯅꯥꯒꯨꯝꯕ ꯈꯔꯅ ꯄꯛꯏ ꯄꯛꯇꯦ, ꯀꯅꯥꯒꯨꯝꯕ ꯈꯔꯅ ꯑꯁꯤꯗꯪ ꯊꯥꯒꯠꯄꯤꯔꯛꯎ, ꯀꯅꯥꯒꯨꯝꯕ ꯈꯔꯅ ꯅꯣꯔꯃꯦꯜ ꯑꯣꯏꯅ ꯂꯩꯕꯁꯨ ꯌꯥꯎꯔꯤꯕꯅꯤ꯫ ꯆꯞ ꯃꯥꯟꯅꯅ ꯉꯥꯀ꯭ꯔꯥ ꯆꯥꯗꯕ ꯃꯤꯑꯣꯏ ꯀꯥꯡꯂꯨꯞ ꯂꯩ, ꯉꯥꯃꯨ ꯆꯥꯗꯕ ꯃꯤꯑꯣꯏ ꯀꯥꯡꯂꯨꯞ ꯂꯩ, ꯍꯋꯥꯏꯗꯒꯤ ꯍꯦꯟꯅ ꯆꯥꯗꯕ ꯃꯤꯑꯣꯏ ꯀꯥꯡꯂꯨꯞ ꯂꯩ꯫ ꯁꯪꯒꯣꯝ ꯌꯥꯎꯔꯕꯗꯤ ꯏꯟꯖꯥꯡ ꯌꯥꯎꯗ꯭ꯔꯒꯁꯨ ꯌꯥꯔꯦ ꯍꯥꯏꯕꯤꯕꯁꯨ ꯂꯩ, ꯁꯪꯒꯣꯝ ꯌꯥꯎꯔꯕꯗꯤ ꯆꯥꯛꯀ ꯊꯦꯡꯅꯕ ꯌꯥꯗꯕꯁꯨ ꯂꯩ꯫ ꯃꯤ ꯃꯈꯜ ꯇꯣꯉꯥꯟ ꯇꯣꯉꯥꯟꯕꯒꯤ ꯃꯇꯨꯡ ꯏꯟꯅ ꯇꯣꯉꯥꯟ ꯇꯣꯉꯥꯟꯕ ꯚꯤꯗꯤꯑꯣ, ꯇꯣꯉꯥꯟ ꯇꯣꯉꯥꯟꯕ ꯈꯨꯅꯝ ꯅꯝꯅꯕꯒꯤꯗꯃꯛꯇ ꯌꯥꯝꯅ ꯀꯤꯖꯅ ꯀꯔꯤ ꯍꯥꯏꯈꯤꯒꯗꯒꯦ, ꯀꯔꯤ ꯈꯟꯈꯤꯒꯗꯒꯦ ꯍꯥꯏꯗꯅ ꯌꯥꯝꯅ ꯀꯤꯖꯅ ꯚꯤꯗꯤꯑꯣ ꯅꯝꯖꯔꯤꯕ ꯑꯦꯛꯁꯄ꯭ꯂꯣꯔꯤꯡ ꯃꯅꯤꯄꯨꯔ꯫ ꯉꯧꯖꯔꯤ ꯉꯥꯀ꯭ꯔꯥ ꯈꯔ꯫ ꯊꯥꯎꯗꯤ ꯈꯤꯇꯪ ꯌꯥꯝꯈ꯭ꯔꯕꯅꯤ꯫ ꯌꯥꯝꯃꯁꯅꯨ, ꯀꯥꯏꯗꯦ꯫ ꯃꯁꯤꯃꯛ ꯂꯥꯏꯕꯛꯇ ꯇꯝꯃꯝꯃꯕꯅꯤ ꯍꯥꯏꯅ ꯈꯟꯇꯣꯛꯆꯔꯒꯦ꯫ ꯎꯌꯥꯟꯒ ꯖꯔꯞꯀ ꯃꯍꯥꯚꯥꯔꯠꯀꯤ ꯂꯥꯟ ꯁꯣꯛꯅꯕꯒꯤ ꯈꯣꯟꯖꯦꯜ ꯑꯗꯨꯒꯨꯝꯕ ꯊꯣꯛꯄ ꯑꯗꯨ ꯆꯦꯒꯞꯅ ꯆꯞꯄꯒ ꯎꯪꯕꯣꯏ ꯀꯩꯕꯣꯏ, ꯑꯣꯠꯄꯣꯏ ꯀꯩꯕꯣꯏ, ꯂꯪꯕꯣꯏ ꯀꯩꯕꯣꯏ ꯇꯧꯕꯁꯤꯅ ꯈꯔꯗꯤ ꯃꯈꯣꯟ ꯐꯍꯜꯂꯤ꯫ ꯆꯥꯛ ꯏꯟꯁꯥꯡ ꯊꯣꯡꯕꯗ ꯃꯈꯣꯜ ꯊꯣꯛꯄ ꯏꯁꯧ ꯂꯥꯡꯉꯤ ꯍꯥꯏꯅꯩ꯫ ꯋꯥ ꯌꯥꯝ ꯉꯥꯡꯖꯕ ꯑꯁꯤꯁꯨ ꯇꯤꯟ ꯆꯣꯡꯒꯅꯤ ꯍꯥꯏꯕꯤꯔꯛꯏ꯫ ꯇꯤꯟ ꯆꯣꯡꯗꯅꯕꯒꯤꯗꯃꯛꯇ ꯁꯦꯝ ꯁꯥꯖꯔꯒ ꯉꯥꯡꯉꯤꯕ ꯋꯥꯉꯥꯡꯅꯤ꯫ ꯋꯥ ꯉꯥꯡꯕꯗ ꯇꯤꯟ ꯕꯨꯗ꯭ꯔꯨ ꯕꯨꯗ꯭ꯔꯨ ꯀꯥꯝꯊꯣꯛꯄ ꯑꯣꯏꯖꯗꯦ ꯑꯦꯛꯁꯄ꯭ꯂꯣꯔꯤꯡ ꯃꯅꯤꯄꯨꯔꯗꯤ꯫ ꯉꯧꯔꯤꯀꯥꯟꯗ ꯉꯧꯍꯧꯕꯗꯤ ꯆꯨꯝꯃꯦꯅ, ꯃꯔꯝ ꯑꯗꯨꯅꯕꯨ ꯁꯣꯏꯕꯨꯝ ꯑꯃꯨꯛ ꯂꯥꯛꯁꯜꯂꯦ꯫ ꯑꯣꯔꯣ ꯍꯦꯛꯇ ꯍꯩꯖꯤꯟꯗ꯭ꯔꯤꯉꯩꯗ ꯈꯥꯕꯩꯁꯤꯅ ꯀꯥꯕꯛ ꯀꯥꯕꯛ ꯇꯥꯈꯠꯆꯔꯒ, ꯆꯦꯒꯞꯁꯤꯅ ꯍꯥꯏꯐꯦꯠꯇꯪ ꯆꯦꯞꯆꯔꯒ, ꯂꯣꯡꯈꯤꯅꯤꯀꯣ, ꯂꯣꯡꯕꯤꯗꯕꯤ, ꯖꯣꯔꯣ ꯍꯩꯖꯤꯟꯗ꯭ꯔꯤꯉꯩꯗ ꯈꯨꯠꯅ ꯑꯣꯏꯅ ꯄꯥꯏꯈꯠꯆꯔꯒ ꯍꯥꯞꯆꯤꯟꯖꯔꯦ꯫ ꯁꯣꯏꯕꯨꯝ ꯑꯃꯗꯤ ꯉꯥꯀ꯭ꯔꯥ ꯊꯣꯡꯕ ꯌꯥꯝꯅ ꯆꯥꯟꯅꯩ ꯍꯥꯏꯕꯤꯔꯛꯏ꯫ ꯆꯦꯞꯈꯠꯂꯨꯔꯕ ꯎꯌꯥꯟ ꯑꯃꯨꯛ ꯈꯥꯕꯩꯁꯤꯅ ꯆꯞꯄꯒ ꯅꯤꯌꯣꯝ ꯆꯨꯝꯅ, ꯃꯨꯔꯇꯤ ꯆꯨꯝꯅ ꯑꯃꯨꯛ ꯊꯝꯖꯔꯦ꯫ ꯈꯤꯇꯪ ꯑꯣꯈꯥꯏꯖꯔꯒꯦ, ꯑꯗꯨꯃꯥꯏꯅ ꯇꯧꯔꯒ ꯂꯪꯈꯠꯆꯔꯒꯦ꯫ ꯁꯣꯏꯕꯨꯝꯅ ꯑꯃꯨꯛ ꯃꯅꯤꯡꯗ ꯂꯩꯍꯟꯖꯒꯦ, ꯀꯥꯗꯕꯒꯤ ꯆꯥꯟꯁꯁꯨ ꯂꯩ꯫ ꯑꯗꯨꯒ ꯁꯣꯏꯕꯨꯝꯁꯤꯁꯨ ꯐꯖꯅ ꯉꯧꯕꯒꯤ ꯆꯥꯟꯁꯁꯨ ꯂꯩꯔꯦ꯫ ꯐ꯭ꯂꯥꯁ ꯂꯥꯏꯠ ꯑꯃꯗꯤ ꯂꯥꯏꯠꯀꯤ ꯃꯉꯥꯜꯅ ꯐꯨꯕꯗ ꯃꯔꯣꯏ ꯄꯨꯝꯅꯃꯛ ꯀꯥꯕ ꯃꯥꯜꯂꯦ꯫ ꯃꯆꯨꯅꯅꯤ, ꯀꯥꯕꯗꯤ ꯅꯠꯇ꯭ꯔꯤ, ꯉꯧꯖꯕ꯫ ꯊꯣꯡꯂꯤꯕꯅꯤꯅ ꯃꯤꯅꯣꯛ ꯃꯩꯁꯥ ꯀꯤꯖꯩꯗꯣ, ꯀꯥꯍꯟꯕꯗꯤ ꯌꯥꯗꯦꯗꯣ, ꯑꯗꯨꯅ ꯆꯞꯄꯒ ꯄꯪꯑꯣꯟꯗ ꯑꯣꯟꯕ ꯀꯥꯗꯅꯕꯩꯗꯃꯛꯇ꯫ ꯎꯪꯉꯒ ꯑꯣꯟꯕꯗꯤ ꯍꯩꯔꯦ, ꯌꯦꯔꯨꯝꯒꯨꯝꯕ ꯍꯧꯔꯗꯤ ꯑꯃꯨꯛ ꯍꯦꯟꯅ ꯍꯩꯔꯕꯅꯤ꯫ ꯄꯗ꯭ꯔꯛ ꯍꯦꯛꯇ ꯑꯣꯟꯕꯗ ꯉꯝꯂꯤꯕꯅꯤ꯫ ꯀꯥꯗ꯭ꯔꯤꯗ꯫ ꯐ꯭ꯂꯥꯁ ꯂꯥꯏꯠꯁꯤꯗ ꯀꯥꯕ ꯄꯪꯃꯥꯟꯗ ꯃꯥꯜꯂꯦ, ꯑꯁꯦꯡꯕꯒꯤꯗꯤ ꯀꯥꯗ꯭ꯔꯤ꯫ ꯐ꯭ꯂꯥꯁ ꯂꯥꯏꯠ ꯑꯝꯇꯪ ꯃꯨꯊꯠꯆꯔꯒ ꯎꯠꯆꯔꯛꯀꯦ꯫ ꯁꯨꯝ ꯎꯪꯗꯅ ꯎꯪꯗꯅ ꯑꯣꯠꯇꯅ ꯑꯣꯠꯇꯅ ꯇꯧꯕꯗꯒꯤ ꯀꯔꯪ ꯀꯔꯪ ꯂꯥꯎꯁꯜꯂꯛꯑꯕꯅꯤ꯫ ꯁꯤꯒꯤ ꯃꯇꯥꯡꯁꯤꯗꯒꯤꯗꯤ ꯃꯍꯤ ꯍꯥꯞꯆꯤꯟꯕ ꯌꯥꯔꯅꯤ ꯍꯥꯏꯅ ꯋꯥꯈꯜꯗ ꯈꯟꯖꯔꯦ꯫ ꯃꯔꯝ ꯑꯗꯨꯅ ꯏꯁꯤꯡ ꯃꯥꯏꯁꯤꯡ ꯈꯔ ꯊꯥꯗꯖꯔꯦ꯫ ꯐꯖꯅ ꯍꯥꯎꯕꯤꯔꯛꯎꯀꯣ꯫ ꯈꯥꯕꯩ ꯂꯥꯛꯑꯦ꯫ ꯑꯀꯣꯠꯄꯤ ꯈꯥꯕꯩ꯫ ꯖꯔꯞ ꯁꯤꯜꯂꯦ꯫ ꯖꯔꯞꯁꯨ ꯃꯥꯡꯊꯣꯛ, ꯈꯥꯕꯩ ꯑꯀꯣꯠꯄꯤꯁꯨ ꯃꯥꯡꯊꯣꯛ꯫ ꯑꯐꯦꯡꯕ ꯃꯤꯅ ꯁꯣꯏꯗꯅ ꯋꯥꯔꯧꯔꯒꯅꯤ꯫ ꯃꯨꯟꯕ ꯉꯥꯏꯕ, ꯍꯥꯎꯕ ꯉꯥꯏꯕ꯫ ꯃꯍꯤ ꯍꯥꯞꯈ꯭ꯔꯕꯅꯤꯅ ꯑꯂꯨꯁꯨ ꯑꯃꯨꯛꯇꯪ ꯍꯥꯞꯆꯤꯟꯖꯒꯦ꯫ ꯑꯂꯨꯁꯦ ꯈꯤꯇꯪ ꯌꯥꯝꯃꯟꯕ ꯃꯥꯜꯂꯦ, ꯃꯔꯝ ꯑꯗꯨꯅ ꯃꯔꯤꯒꯨꯝꯕꯗꯤ ꯈꯥꯛꯆꯔꯒꯦ ꯃꯊꯪꯒꯤꯗꯃꯛꯇ꯫ ꯑꯂꯨꯁꯦ ꯍꯣꯔꯦꯟꯁꯨ ꯆꯥꯗꯦ, ꯂꯣꯏꯅ ꯂꯦꯝꯍꯟꯕꯅꯤꯅ꯫ ꯑꯂꯨ ꯑꯃ, ꯑꯅꯤ, ꯑꯍꯨꯝ ꯇꯥꯈ꯭ꯔꯦ, ꯃꯔꯤ, ꯃꯉꯥ, ꯇꯔꯨꯛ, ꯇꯔꯦꯠ, ꯅꯤꯄꯥꯟ꯫ ꯑꯂꯨ ꯅꯤꯄꯥꯟꯒ ꯂꯣꯏꯅꯅ ꯉꯥꯀ꯭ꯔꯥ ꯑꯃꯗꯤ ꯁꯣꯏꯕꯨꯝ, ꯏꯁꯤꯡ, ꯇꯤꯜꯍꯧ, ꯆꯅꯝ, ꯁꯤꯡ, ꯀꯨꯂꯥꯟꯇ꯭ꯔꯣ, ꯍꯔꯤꯕꯣꯞ ꯃꯆꯨ, ꯆꯤꯔꯥꯔꯥꯈꯣꯡꯒꯤ ꯃꯣꯔꯣꯛ, ꯃꯔꯨ ꯃꯔꯥꯡ, ꯎꯌꯥꯟ, ꯈꯥꯕꯩ, ꯖꯔꯞ, ꯆꯦꯒꯞꯀ ꯂꯣꯏꯅꯅ ꯊꯣꯡꯖꯕꯗꯒꯤ ꯁꯤꯒꯤ ꯃꯑꯣꯡ ꯍꯧꯖꯤꯛ ꯍꯧꯖꯤꯛ ꯌꯧꯔꯕ ꯉꯁꯤꯒꯤ ꯏꯟꯁꯥꯡ ꯃꯊꯦꯜꯅꯤ꯫ ꯁꯣꯏꯅꯕ ꯍꯥꯏꯕꯁꯤ ꯇꯝꯕ ꯉꯝꯕ ꯅꯠꯇꯦ꯫ ꯍꯔꯤꯕꯣꯞꯇꯤ ꯄꯟꯊꯣꯛꯈ꯭ꯔꯦ, ꯍꯔꯤꯕꯣꯞꯅ ꯊꯥꯛꯑꯝꯗ꯭ꯔꯦ꯫ ꯍꯔꯤꯕꯣꯞ ꯈꯔ ꯊꯥꯛꯆꯤꯟꯖꯔꯦ꯫ ꯍꯤꯡ ꯈꯔ ꯋꯥꯏꯖꯔꯦ꯫ ꯑꯍꯟꯕ ꯍꯤꯡ ꯑꯣꯏ ꯂꯩꯔꯝꯃꯤꯅꯦ꯫ ꯑꯣꯜꯔꯦꯗꯤ ꯁꯤꯗ ꯂꯩ ꯂꯩꯔꯝꯃꯦ꯫ ꯁꯤꯅ ꯑꯍꯟꯕ ꯍꯤꯡ, ꯁꯤꯅ ꯍꯟꯗ꯭ꯔꯕ ꯍꯤꯡ, ꯀꯥꯏꯊꯣꯛꯂꯨꯔꯕ ꯍꯤꯡ꯫ ꯁ꯭ꯋꯥꯏꯁꯤꯗ ꯈꯖꯤꯛꯇꯪꯈꯛ ꯍꯩꯗꯣꯛꯆꯔꯦ꯫ ꯌꯥꯔꯅꯤꯅ ꯈꯜꯂꯤ꯫ ꯍꯤꯡ ꯄꯨꯔꯦ, ꯐꯨꯠꯄꯗ ꯍꯥꯞꯆꯤꯟꯖꯔꯦ꯫ ꯁꯤꯡ ꯈꯔꯁꯨ ꯑꯃꯨꯛ ꯂꯧꯖꯔꯦ꯫ ꯁꯤꯡ ꯄꯨꯔꯦ, ꯎꯌꯥꯟꯗ ꯊꯥꯗꯖꯔꯦ꯫ ꯁꯧꯕ ꯉꯥꯏꯖꯔꯤ꯫ ꯍꯥꯞꯆꯔꯨꯕ ꯑꯏꯪꯕ ꯏꯁꯤꯡꯅꯤ, ꯑꯗꯨꯕꯨ ꯃꯩ ꯂꯦꯞꯇꯅ ꯊꯥꯕꯅ ꯃꯔꯝ ꯑꯣꯏꯔꯒ ꯇꯞꯅ ꯇꯞꯅ ꯁꯧꯒꯠꯂꯛꯂꯤ꯫ ꯃꯩꯒꯤ ꯆꯥꯡ, ꯁꯧꯕꯒꯤ ꯆꯥꯡ꯫ ꯂꯩꯍꯧꯕ ꯀꯨꯂꯥꯟꯇ꯭ꯔꯣ ꯈꯔꯁꯤꯃ ꯍꯦꯛꯇ ꯊꯠꯆꯔꯕ꯫ ꯀꯩꯝꯇ ꯌꯥꯎꯕꯤꯔꯝꯒꯅꯨ꯫ ꯆꯥꯕ ꯌꯥꯗꯕ ꯄꯣꯠꯂꯝ ꯑꯝꯇ ꯌꯥꯎꯕꯤꯔꯝꯒꯅꯨ꯫ ꯎꯌꯥꯟ ꯇꯝꯅ ꯄꯨꯖꯔꯦ, ꯊꯥꯛꯆꯟꯖꯔꯦ꯫ ꯉꯁꯥꯏꯗꯒꯤ ꯀꯥꯕ ꯃꯥꯟꯅ ꯃꯥꯟꯈꯤꯕ ꯏꯟꯖꯥꯡꯗꯨꯃꯛꯅꯤ ꯍꯧꯖꯤꯛꯁꯦ꯫ ꯀꯥꯕꯗꯤ ꯑꯣꯏꯔꯝꯗ꯭ꯔꯦꯗꯅ꯫ ꯁꯣꯏꯕꯨꯝꯒ ꯉꯥꯀ꯭ꯔꯥꯒ ꯊꯣꯡꯕꯒꯤ ꯆꯥꯡꯁꯤꯃꯗꯤ ꯌꯧꯔꯦ꯫ ꯅꯪꯁꯤꯟꯕꯒꯤ ꯆꯥꯡ ꯈꯤꯇꯪ ꯋꯥꯠꯂꯦ꯫ ꯈꯥꯕꯩ ꯑꯃꯨꯛꯇꯪ ꯊꯨꯝꯕꯨ ꯊꯥꯛꯇ꯭ꯔꯤꯕꯅꯤ꯫ ꯊꯨꯝꯒꯤ ꯃꯥꯡꯑꯣꯏꯅꯅ ꯁꯤꯡꯁꯤꯁꯨ ꯊꯥꯛꯆꯟꯖꯔꯦ꯫ ꯆꯥꯟꯅꯒꯗꯕ ꯆꯥꯡꯒꯤ ꯊꯨꯝ ꯄꯥꯏꯈꯠꯆꯔꯦ꯫ ꯌꯥꯛꯄꯤꯗꯕꯤ ꯂꯥꯏ, ꯍꯥꯎꯕꯤꯕꯤ ꯂꯥꯏ, ꯈꯖꯤꯛꯇꯪꯒ ꯌꯥꯛꯄꯤꯗꯕꯤ ꯂꯥꯏ, ꯈꯤꯇꯪꯒ ꯌꯥꯛꯄꯤꯗꯕꯤ ꯂꯥꯏ꯫ ꯈꯥꯕꯩ ꯂꯥꯛꯑꯦ꯫ ꯃꯨꯜꯂꯕꯅꯤ꯫ ꯃꯔꯣꯏ ꯃꯄꯥꯡꯁꯤꯡ, ꯎꯌꯥꯟ ꯑꯃꯗꯤ ꯈꯥꯕꯩ ꯆꯦꯒꯞ, ꯖꯔꯞꯅꯆꯤꯡꯕ ꯂꯣꯏꯅꯃꯛ ꯌꯥꯎꯖꯔꯒ ꯊꯣꯡꯖꯕ ꯉꯁꯤꯒꯤ ꯉꯀ꯭ꯔꯥ ꯑꯃꯗꯤ ꯁꯣꯏꯕꯨꯝꯒꯤ ꯃꯊꯦꯜ ꯃꯇꯥꯡ ꯁ꯭ꯋꯥꯏꯗ ꯂꯣꯏꯁꯤꯟꯖꯔꯦ꯫ ꯃꯍꯤꯒꯤ ꯆꯥꯡ ꯄꯤꯗ꯭ꯔꯤꯛ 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 ꯇꯧꯔꯒ ꯊꯝꯕ ꯌꯥꯔꯦ꯫ ꯖꯔꯞꯅ ꯍꯧꯈꯤꯕꯅꯤ, ꯖꯔꯞ ꯌꯥꯎꯗ꯭ꯔꯒꯗꯤ ꯑꯃꯨꯛ ꯅꯨꯡꯉꯥꯏꯇꯦ꯫ ꯑꯃꯨꯛꯇꯪ ꯀꯣꯠꯂꯒ ꯍꯥꯞꯆꯈꯤꯕ ꯃꯍꯤꯒꯤ ꯆꯥꯡꯅ ꯑꯁꯤ ꯌꯧꯔꯕꯗ ꯃꯩ ꯃꯨꯠꯆꯔꯦ꯫ ꯍꯥꯞꯆꯈꯤꯕ ꯃꯍꯤꯒꯤ ꯆꯥꯡꯗꯒꯤ ꯅꯪꯁꯜꯂꯛꯈ꯭ꯔꯕꯅꯤ꯫ ꯈꯔ ꯍꯥꯞꯊꯖꯒꯦ꯫ ꯌꯥꯝ ꯆꯥꯕꯁꯨ ꯐꯄꯣꯟꯇꯦꯗ꯫ ꯂꯦꯅꯤꯟ ꯁꯥꯏꯠꯀꯤ꯫ ꯑꯩꯒꯤꯁꯨ ꯀꯣꯊꯣꯛꯈ꯭ꯔꯕꯅꯤꯅ ꯎꯌꯥꯟ ꯆꯞꯄꯒ ꯄꯨꯊꯣꯛꯆꯔꯦ꯫ ꯅꯤꯛꯑ ꯅꯤꯛꯑꯒ ꯄꯨꯊꯣꯛꯆꯔꯦ꯫ ꯎꯞꯁꯟꯕꯤ꯫ ꯇꯥꯔꯣ꯫ ꯃꯅꯤꯜ ꯂꯣꯏꯅ ꯀꯥꯁꯟꯈ꯭ꯔꯦ꯫ ꯂꯦꯟꯗꯤꯡ ꯁꯥꯏꯠꯇ ꯌꯧꯔꯕꯗ ꯑꯆꯧꯕ ꯇꯦꯡꯀꯣꯠ, ꯃꯆꯥ ꯇꯦꯡꯀꯣꯠ, ꯑꯩꯒꯤ ꯆꯥꯛ ꯇꯥꯕ ꯍꯦꯛꯇ ꯄꯥꯏꯈꯠꯆꯕ, ꯃꯍꯤꯕꯨ ꯏꯌꯥꯎ ꯌꯥꯎꯗ꯭ꯔꯦ꯫ ꯍꯦꯛꯇ ꯍꯩꯊꯖꯕ, ꯈꯤꯇꯪ ꯇꯞꯂꯞꯅ, ꯄꯨꯂꯞꯅ ꯇꯥꯈꯤꯗꯅꯕ꯫ ꯊꯨꯝ ꯌꯥꯛꯄꯤꯔꯝꯗꯕꯤ ꯂꯥꯏ, ꯍꯥꯎꯕꯤꯔꯝꯕꯤ ꯂꯥꯏ꯫ ꯆꯅꯝ ꯑꯃꯁꯨ ꯍꯥꯞꯆꯔꯤ, ꯍꯥꯎꯕꯤꯔꯝꯕꯤ ꯂꯥꯏ꯫ ꯊꯨꯝꯁꯨ ꯌꯥꯛꯇ꯭ꯔꯦ, ꯁꯣꯏꯕꯨꯝꯒꯤ ꯃꯍꯥꯎꯁꯨ ꯐꯪꯉꯦ, ꯉꯀ꯭ꯔꯥꯒꯤ ꯃꯍꯥꯎꯁꯨ ꯐꯪꯉꯦ, ꯄꯨꯟꯅ ꯍꯦꯛꯇ ꯐꯪꯃꯤꯟꯅꯔꯦ꯫ ꯇꯤꯜꯍꯧ ꯃꯆꯦꯠ ꯑꯝꯇꯪ꯫ ꯃꯍꯥꯎꯗꯤ ꯄꯨꯟꯅ ꯐꯪꯉꯦ ꯁꯦ꯫ ꯉꯀ꯭ꯔꯥꯕꯨ ꯊꯤꯕ ꯈꯪꯗ꯭ꯔꯦ꯫ ꯉꯀ꯭ꯔꯥꯗꯨꯅ ꯀꯔꯣꯝꯗꯕꯨ ꯆꯠꯈ꯭ꯔꯕ? ꯂꯣꯏꯅ ꯃꯆꯦꯠ ꯑꯃꯗꯤ ꯂꯩꯔ ꯃꯥꯜꯂꯦ꯫ ꯏ ꯍꯥꯞꯄꯤꯔꯣ꯫ ꯁꯥꯏꯍꯦ, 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 ꯄꯣꯛꯑꯦ꯫ ꯃꯨꯊꯠꯂꯒꯦ, ꯂꯣꯏꯁꯤꯟꯖꯔꯒꯦ꯫ ꯃꯁꯤꯅꯤ ꯉꯁꯥꯏꯗꯒꯤ ꯋꯥꯅ ꯊꯣꯡꯖꯕ ꯉꯀ꯭ꯔꯥ ꯑꯃꯗꯤ ꯁꯣꯏꯕꯨꯝꯒꯤ ꯃꯊꯦꯜ꯫ ꯊꯥꯎꯗꯤ ꯌꯥꯝꯃꯤꯍꯦ꯫